ꯍꯟꯗꯛ ꯂꯥꯛꯀꯗꯧꯔꯤꯕ ꯍꯧꯖꯤꯛ ꯌꯥꯎꯁꯪ ꯂꯥꯛꯀꯗꯧꯔꯤꯁꯦ ꯀꯨꯝꯍꯩꯁꯦ ꯑꯩꯈꯣꯏ ꯃꯥꯡꯗ ꯇꯥꯔꯦꯕꯀꯣ ꯑꯗꯨꯕꯨ ꯃꯇꯝꯒꯤ ꯃꯇꯨꯡ ꯏꯟꯅ ꯑꯩꯈꯣꯏꯁꯦ ꯃꯦꯒꯤ ꯇꯥꯡ 3ꯗꯒꯤꯅ 2024ꯒꯤꯗꯒꯤ ꯍꯧꯖꯤꯛ ꯐꯥꯎꯁꯦ ꯑꯩꯈꯣꯏꯗ ꯑꯋꯥ ꯑꯅꯥ ꯅꯪꯉꯦꯕꯀꯣ 23ꯗꯒꯤ ꯑꯗꯨꯅ ꯑꯗꯨꯒꯨꯝꯕ ꯑꯋꯥ ꯑꯅꯥ ꯇꯥꯔꯤꯕ ꯑꯩꯒꯤ ꯏꯔꯩꯆꯥ ꯏꯆꯥ ꯏꯁꯨ ꯃꯌꯥꯝ ꯑꯃ ꯆꯤꯡꯗ ꯃꯥꯟꯗ ꯆꯤꯡꯌꯥꯗ ꯂꯩꯕ ꯈꯨꯗꯤꯡꯃꯛꯅ ꯃꯌꯨꯝ ꯃꯀꯩ ꯃꯩ ꯊꯥꯗꯣꯛꯇꯅ ꯑꯋꯥ ꯑꯅꯥ ꯇꯥꯔꯤꯉꯩꯁꯤꯗ ꯑꯩꯒꯤ ꯑꯣꯏꯕ ꯍꯣꯏ ꯆꯍꯤ ꯑꯃꯒꯤ ꯂꯥꯛꯄꯅꯤ ꯍꯥꯏꯔꯒꯁꯨ ꯂꯥꯏꯒꯤ ꯊꯧꯔꯝꯗꯨꯗꯤ ꯄꯥꯡꯊꯣꯛꯄꯤꯕꯗ ꯑꯀꯥꯏꯕ ꯂꯩꯇꯦ ꯑꯗꯨꯒ ꯑꯗꯨ ꯅꯠꯇꯗꯅ ꯏꯔꯥꯡ ꯐꯂꯥꯡ ꯇꯧꯗꯅ ꯊꯥꯕꯜ ꯆꯣꯡꯗꯅ ꯏꯔꯥꯡ ꯇꯧꯗꯅ ꯄꯩꯁꯥ ꯃꯨꯟꯗꯅ ꯑꯕꯦꯔ ꯇꯩꯅꯗꯅ ꯇꯧꯕꯁꯤꯃꯗꯤ ꯑꯩꯈꯣꯏꯒꯤ ꯁꯥꯏꯠꯇꯒꯤꯗꯤ ꯁꯨꯛꯌꯥ ꯌꯥꯔꯣꯏ ꯀꯨꯝꯍꯩ ꯍꯔꯥꯎ ꯍꯥꯏꯇꯥꯔꯦꯀꯣ ꯌꯥꯎꯁꯪꯒꯤ ꯊꯥꯕꯜ ꯆꯣꯡꯕꯅꯆꯤꯡꯕ ꯀꯩꯅꯣ ꯁꯤꯒꯤ ꯃꯍꯨꯠꯇ ꯁ꯭ꯄꯣꯔꯠꯀꯨꯝꯕ ꯑꯉꯥꯡꯁꯤꯡꯒꯤꯀꯣ ꯁ꯭ꯄꯣꯔꯠ ꯑꯣꯏꯅ ꯂꯥꯛꯀꯗꯧꯔꯤꯕ ꯆꯍꯤ ꯀꯨꯝꯑꯣꯟꯕꯒꯤ ꯌꯥꯎꯁꯪꯁꯦ ꯁꯤ ꯊꯥꯕꯜ ꯆꯣꯡꯕꯒꯤ ꯃꯍꯨꯠꯇ ꯀꯩꯅꯣ ꯇꯧꯕꯅ ꯍꯦꯟꯅ ꯌꯥꯎꯁꯪꯒꯤ ꯁ꯭ꯄꯣꯔꯠ ꯑꯣꯏꯅ ꯇꯧꯕꯅ ꯍꯦꯟꯅ ꯐꯩꯌꯦꯅ ꯑꯩꯒꯤ ꯋꯥꯈꯜꯗꯗꯤ ꯈꯜꯂꯤ ꯑꯩꯈꯣꯏꯗꯤ ꯊꯥꯕꯜ ꯆꯣꯡꯕꯁꯤꯁꯨ ꯌꯥꯅꯤꯡꯗꯦ ꯍꯔꯥꯎ ꯀꯨꯝꯍꯩ ꯐꯣꯡꯗꯣꯛꯄ ꯑꯃꯠꯇ ꯌꯥꯅꯤꯡꯗꯦ ꯑꯩꯈꯣꯏ ꯏꯔꯩꯕꯥꯛ ꯏꯔꯝꯗꯝꯁꯤꯒꯤ ꯁꯥꯟꯇꯤ ꯂꯩꯇ꯭ꯔꯤ ꯅꯦ ꯇꯥꯕ ꯑꯃ ꯈꯪꯗ꯭ꯔꯤ ꯑꯗꯨꯅ ꯑꯩꯈꯣꯏ ꯊꯥꯕꯜ ꯆꯣꯡꯕ ꯍꯔꯥꯎ ꯀꯨꯝꯍꯩ ꯏꯁꯄꯣꯔꯠ ꯇꯧꯕꯁꯨ ꯄꯥꯝꯗꯦ ꯍꯣꯏ ꯂꯤꯂꯤ ꯀꯦꯝꯁꯨ ꯃꯥꯏ ꯃꯌꯨꯝꯗ ꯅꯦꯅꯥ ꯇꯥꯅ ꯍꯟꯖꯤꯟꯈꯤꯕ ꯑꯩꯈꯣꯏꯒꯤ ꯂꯥꯟꯁꯦ ꯂꯣꯏꯁꯜꯂꯦ ꯍꯥꯏꯕ ꯑꯃ ꯃꯣꯏꯒꯤꯁꯨ ꯑꯩꯈꯣꯏꯒꯤꯁꯨ ꯈꯪꯉꯕ ꯃꯇꯨꯡꯗ ꯍꯔꯥꯎ ꯀꯨꯝꯍꯩ ꯄꯥꯡꯊꯣꯛꯄꯗꯣ ꯑꯩꯈꯣꯏꯁꯨ ꯄꯥꯝꯃꯦ ꯁ꯭ꯄꯣꯔꯠꯀꯤꯕꯨꯗꯤ ꯃꯇꯦꯛ ꯃꯇꯦꯛ ꯂꯩꯀꯥꯏ ꯂꯩꯀꯥꯏꯒꯤ ꯇꯧꯕꯅꯤꯅꯀꯣ ꯑꯗꯨ ꯄꯥꯡꯊꯣꯛꯄꯕꯨꯗꯤ ꯑꯉꯥꯡꯁꯤꯡꯗꯨꯒꯤ ꯑꯗꯨꯝ ꯄꯨꯛꯅꯤꯡ ꯊꯧꯒꯠꯄ ꯑꯣꯏꯅ ꯑꯗꯨꯒꯤ ꯄꯥꯡꯊꯣꯛꯄꯗꯤ ꯀꯩꯁꯨ ꯀꯥꯏꯗꯕ꯭ꯔꯥꯅ ꯈꯜꯂꯤ ꯑꯩꯒꯤ ꯋꯥꯈꯜꯗꯗꯤꯀꯣ ꯑꯇꯣꯞꯄꯒꯤꯗꯤ ꯈꯪꯗꯦ